ꯑꯩꯈꯣꯏꯒꯤ ꯐꯨꯡꯗ꯭ꯔꯩꯆꯥ ꯄꯥꯡꯒꯟ ꯍꯥꯏꯕꯁꯤ ꯅꯂꯤꯅꯤ ꯃꯁꯥꯃꯛꯅ ꯃꯥꯅ ꯐꯨꯠꯅꯣꯠꯇ ꯃꯁꯤꯒꯤ ꯇꯥꯡꯀꯛꯁꯤꯗꯒꯤ ꯆꯂꯥꯝꯕꯒꯤ ꯃꯇꯝ 1556ꯁꯤꯗꯒꯤ ꯄꯥꯡꯒꯟ ꯍꯥꯏꯕ ꯋꯥꯍꯩꯁꯤ ꯁꯤꯖꯤꯟꯅꯕ ꯍꯧꯕꯅꯤ ꯍꯥꯏꯕꯗꯨ ꯑꯗꯨꯃꯥꯏꯅ ꯊꯝꯕꯤꯔꯝꯃꯤ ꯆꯤꯡꯄꯥꯏꯆꯝ ꯄꯥꯡꯒꯟꯅ꯫ ꯑꯗ ꯃꯥꯅ ꯋꯦꯗꯔ ꯃꯥꯁꯤ ꯑꯁꯦꯡꯕ ꯃꯨꯁꯂꯤꯝ ꯑꯣꯏꯒꯗ꯭ꯔꯥ ꯑꯣꯏꯔꯣꯏꯗ꯭ꯔꯥ ꯍꯥꯏꯕꯗꯨꯗꯤ ꯍꯥꯏꯗꯦ, ꯑꯗꯨꯕꯨ ꯃꯩꯇꯩꯒꯤ ꯌꯨꯝꯅꯥꯛ ꯑꯃ ꯄꯤꯔꯒ ꯃꯥꯁꯤ ꯆꯩꯊꯥꯕ ꯑꯣꯏꯈꯤ ꯍꯥꯏꯕꯁꯤꯅꯤ꯫ ꯑꯗꯨ ꯑꯣꯏꯕ ꯇꯥꯔꯕꯗꯤ ꯑꯩꯈꯣꯏꯅ ꯈꯥꯒꯦꯝꯕꯒꯤ ꯃꯇꯝꯗꯒꯤ ꯍꯤꯁꯇꯣꯔꯤꯀꯦꯜ ꯇꯥꯏꯝꯂꯥꯏꯟ ꯑꯃ ꯂꯧꯔꯒ ꯃꯇꯝꯗꯨꯗꯒꯤ ꯕꯦꯡꯒꯣꯜꯗꯒꯤ ꯂꯥꯛꯈꯤꯕꯅꯤ, ꯑꯁꯥꯝꯗꯒꯤ ꯂꯥꯛꯈꯤꯕꯅꯤ, ꯀꯁꯥꯔꯗꯒꯤ ꯂꯥꯛꯈꯤꯕꯅꯤ ꯍꯥꯏꯕꯅꯆꯤꯡꯕꯁꯤꯃ ꯈꯤꯇꯪ ꯚꯥꯔꯠꯅ ꯇꯣꯉꯥꯟꯅ ꯊꯝꯃꯦꯅ ꯑꯩ ꯊꯝꯖꯒꯦ꯫ ꯃꯁꯤꯁꯤꯃ꯫ ꯑꯗꯨꯒ ꯆꯩꯊꯥꯕꯁꯤꯗ ꯀꯔꯤꯒꯨꯝꯕ ꯃꯩꯇꯩ ꯄꯥꯡꯒꯟ ꯑꯃ ꯆꯂꯥꯝꯕꯒꯤ ꯃꯇꯝꯗꯒꯤ ꯌꯥꯎꯔꯛꯄ ꯑꯣꯏꯕ ꯇꯥꯔꯕꯗꯤ ꯃꯇꯝꯗꯨꯒꯤ ꯂꯩꯔꯤꯕ ꯅꯤꯡꯊꯧ ꯑꯣꯏꯕꯤꯔꯤꯕ ꯑꯃꯁꯨꯡ ꯃꯇꯝꯗꯨꯗ ꯂꯩꯃꯤꯟꯅꯔꯤꯕ ꯃꯌꯥꯝꯁꯤꯒꯤ ꯃꯈꯣꯏꯒꯤ ꯋꯥꯈꯜꯂꯣꯟ ꯐꯖꯕꯗꯨꯅꯤ꯫ ꯍꯩꯕꯨ ꯍꯩꯔꯕꯗꯤ, ꯂꯥꯏꯔꯤꯛꯄꯨ ꯍꯩꯔꯕꯗꯤ ꯆꯥꯅꯕ ꯃꯤꯗꯨꯗ ꯃꯥꯒꯤ ꯃꯊꯧ ꯑꯃ ꯄꯤꯕꯤꯕ, ꯊꯕꯛꯇ ꯌꯥꯝꯅ ꯍꯩꯔꯒꯅ ꯃꯥꯒꯤ ꯁꯦꯂꯨꯡꯕ ꯑꯣꯏꯍꯟꯕ꯭ꯔꯥ, ꯑꯇꯣꯞꯄ ꯊꯕꯛ ꯑꯃ ꯄꯤꯕꯤꯕ, ꯂꯥꯟꯗ ꯍꯩꯔꯒꯅ ꯂꯥꯟꯒꯤ ꯃꯀꯣꯛ ꯑꯣꯏꯍꯟꯕ, ꯑꯗꯨꯒ ꯐꯠꯇ꯭ꯔꯒꯅ ꯃꯩꯇꯩ ꯄꯥꯡꯒꯟ ꯈꯥꯏꯗꯕꯤꯗ ꯍꯥꯎ, then ꯑꯗꯨꯗꯒꯤ ꯆꯛꯄ, ꯅꯠꯇ꯭ꯔꯒꯅ ꯂꯣꯏ ꯅꯨꯡ ꯈꯥꯏꯗꯕꯤꯗ ꯑꯩꯈꯣꯏꯒꯤ ꯆꯞ ꯃꯥꯟꯅꯕ ꯁ꯭ꯇꯦꯠꯀꯤ ꯑꯣꯏꯕ ꯅꯤꯡꯊꯧꯅ ꯄꯤꯕ ꯄꯅꯤꯁꯃꯦꯟ ꯑꯃꯁꯨ ꯆꯞ ꯃꯥꯟꯅꯕꯁꯤ ꯂꯩꯔꯝꯃꯤ ꯍꯥꯏꯕꯁꯤꯃ ꯑꯩ ꯊꯝꯖꯒꯦ꯫ ꯑꯗꯨꯅ ꯁꯤꯒꯤ ꯆꯂꯥꯝꯕꯒꯤ ꯃꯇꯨꯡꯗ ꯑꯩꯈꯣꯏꯒꯤ ꯃꯊꯪꯒꯤ ꯄꯥꯡꯒꯟꯒꯤ ꯃꯦꯟꯁꯟ ꯇꯧꯔꯛꯄꯁꯤ ꯑꯅꯤꯁꯨꯕ ꯚꯣꯂ꯭ꯌꯨꯝꯗꯒꯤ ꯍꯧꯔꯅꯤ꯫ ꯃꯃꯥꯡꯒꯤ ꯚꯣꯂ꯭ꯌꯨꯝꯒꯤꯗꯨ ꯈꯔ ꯊꯝꯖꯒꯦ꯫ ꯑꯗꯨꯅ ꯍꯧꯔꯛꯄꯗ ꯑꯩꯅ ꯍꯥꯏꯅꯤꯡꯉꯤꯁꯤ, ꯃꯩꯇꯩ ꯄꯥꯡꯒꯟꯁꯤꯡꯅ ꯃꯅꯤꯄꯨꯔꯗ ꯀꯔꯤ ꯀꯔꯤꯗ ꯄꯤꯈ꯭ꯔꯒꯦ ꯍꯥꯏꯕ ꯀꯥꯟꯁꯤꯗ ꯄꯤꯕꯤꯔꯝꯕ ꯈꯛ ꯅꯠꯇꯦ, they were the co-architect of Manipur civilization ꯑꯅ ꯑꯩ ꯊꯝꯖꯒꯦ꯫ So they contributed to intellectual tradition. ꯂꯥꯏꯔꯤꯛ ꯏꯕ, ꯂꯥꯏꯔꯤꯛ ꯁꯩꯊꯥꯕ, ꯃꯌꯦꯛ ꯆꯠꯄ, ꯑꯗꯨꯒꯤ ꯏꯟꯇꯦꯂꯦꯛꯆꯨꯋꯦꯜ ꯂꯥꯏꯐꯇ ꯃꯩꯇꯩ ꯄꯥꯡꯒꯟꯁꯤꯡꯒꯤ ꯑꯆꯧꯕ ꯀꯟꯇ꯭ꯔꯤꯕ꯭ꯌꯨꯁꯟ ꯂꯩ꯫ ꯑꯅꯤꯁꯨꯕꯗ ꯃꯦꯇꯔꯤꯌꯦꯜ ꯀꯜꯆꯔ꯫ ꯃꯦꯇꯔꯤꯌꯦꯜ ꯀꯜꯆꯔꯗꯤ ꯀꯔꯤꯅꯣ? ꯌꯣꯠ ꯁꯨꯕ ꯍꯩꯕ꯫ ꯑꯗꯨꯗ ꯑꯩꯈꯣꯏꯅ ꯆꯩꯊꯥꯔꯣꯜ ꯏꯪꯂꯤꯁꯇ ꯄꯥꯕ ꯀꯥꯟꯁꯤꯗ ꯉꯁꯥꯏꯒꯤ ꯈꯥꯒꯦꯝꯕꯒꯤ ꯃꯇꯝ ꯌꯧꯔꯛꯄꯗ ꯃꯣꯏꯁꯦ the makers of brackets ꯑꯅ ꯑꯃ ꯊꯦꯡꯅꯅꯤ, ꯑꯩꯈꯣꯏꯒꯤ ꯃꯦꯠꯁꯇꯒ ꯌꯥꯎꯕ ꯕ꯭ꯔꯦꯀꯦꯠꯀꯤ ꯇꯥꯏꯞꯇ꯫ ꯑꯗ ꯑꯩꯁꯨ ꯑꯍꯥꯟꯕ ꯑꯣꯏꯅ ꯕ꯭ꯔꯦꯀꯦꯠ ꯑꯗꯤ ꯀꯔꯤꯅꯣ ꯍꯥꯏ ꯀꯥꯟꯁꯤꯗ, ꯑꯩꯈꯣꯏꯅ ꯌꯨꯝꯒꯨꯝꯕ ꯁꯥꯕ, ꯇꯣꯞꯀꯨꯝꯕ ꯅꯣꯡꯃꯩꯒꯨꯝꯕ ꯁꯤꯖꯤꯟꯅꯕ ꯀꯥꯟꯁꯤꯗ ꯑꯦꯜ ꯁꯦꯞꯀꯤ ꯌꯣꯠ ꯑꯃ ꯌꯥꯎꯅꯦꯕ꯫ ꯏꯚꯟ ꯂꯥꯡꯒꯣꯜꯗꯁꯨ ꯊꯥꯏꯅꯒꯤꯗꯤ ꯌꯥꯎꯕꯅꯦꯕ꯫ ꯑꯗꯨꯅ ꯂꯥꯡꯒꯣꯜ ꯑꯗꯨꯒꯨꯝꯕꯒꯤ ꯃꯈꯣꯏꯒꯤ ꯏꯍꯥꯟ ꯍꯥꯟꯕ ꯀꯟꯇ꯭ꯔꯤꯕ꯭ꯌꯨꯁꯟꯅꯤ ꯍꯥꯏꯕꯁꯤꯃ ꯂꯥꯏꯛ ꯆꯩꯊꯥꯔꯣꯜ ꯀꯨꯃꯥꯕꯅ ꯍꯥꯏꯕꯤꯔꯤ꯫ ꯃꯗꯨꯗꯁꯨ ꯅꯠꯇꯅ ꯑꯩꯈꯣꯏꯒꯤ ꯄꯣꯂꯣꯁꯤꯅ ꯁ꯭ꯇꯦꯠꯀꯤ ꯑꯣꯏꯕ ꯑꯗꯨꯒꯨꯝꯕ ꯒꯦꯝ ꯑꯃ ꯍꯧꯔꯛꯄ ꯀꯥꯟꯁꯤꯗ ꯄꯣꯂꯣꯒꯤ ꯅꯥꯀꯟꯗ ꯌꯥꯎꯔꯤꯕ, ꯊꯥꯏꯅꯒꯤ ꯄꯣꯂꯣꯒꯤ ꯁꯒꯣꯜ ꯎꯕꯤꯔꯦꯀꯣ ꯃꯌꯥꯝ? ꯃꯗꯨꯗ ꯑꯩꯈꯣꯏꯒꯤ ꯁꯤꯗ ꯃꯅꯥꯗꯒ ꯊꯦꯠꯄꯤ ꯂꯩꯇꯦꯡ ꯃꯌꯥꯝ ꯑꯃ ꯌꯥꯎꯕꯁꯦ, ꯃꯁꯤꯁꯤ ꯃꯩꯇꯩ ꯄꯥꯉꯜꯁꯤꯡꯒꯤ ꯀꯟꯇ꯭ꯔꯤꯕ꯭ꯌꯨꯁꯟꯅꯤ ꯍꯥꯏꯕꯅꯤ꯫ ꯑꯗꯨꯒ ꯊꯔꯗꯇ ꯂꯩꯔꯤꯕ ꯑꯩꯈꯣꯏꯒꯤ ꯁꯅꯥ ꯀꯣꯅꯨꯡ ꯃꯅꯨꯡꯗ ꯂꯩꯔꯤꯕ ꯁꯤꯒꯤ ꯐꯤꯖꯪ ꯈꯟꯕꯒꯨꯝꯕꯒꯤ ꯃꯑꯣꯡ, ꯑꯅꯧꯕ ꯃꯆꯨ ꯍꯥꯞꯆꯤꯜꯂꯛꯄ, then ꯑꯗꯨꯒ ꯀꯔꯤ ꯚꯥꯏ ꯁꯨꯃꯥꯏꯅ ꯊꯨꯞꯄꯁꯦ, ꯐꯤꯗ ꯊꯨꯞꯄꯤꯁꯦ, ꯃꯣꯏꯅ ꯄꯗꯥꯔꯗ ꯁꯨꯃꯥꯏꯅꯒ ꯊꯨꯞꯄꯁꯦ, ꯃꯁꯤꯒꯤ ꯍꯩꯅꯕꯤꯒꯁꯦ ꯑꯩꯈꯣꯏ ꯃꯩꯇꯩ ꯄꯥꯉꯜꯁꯤꯡꯒꯤ ꯀꯟꯇ꯭ꯔꯤꯕ꯭ꯌꯨꯁꯟꯅꯤ ꯀꯥꯏꯅ ꯍꯥꯏꯕꯁꯤꯅꯤ꯫ ꯊꯔꯗꯇ ꯃꯤꯂꯤꯇꯔꯤꯒꯤ ꯀꯦꯄꯥꯁꯤꯇꯤ, ꯃꯁꯤꯗꯗꯤ ꯌꯥꯝꯅ ꯑꯩꯈꯣꯏꯒꯤ ꯊꯥꯏꯅꯒꯤ ꯃꯇꯝ, ꯄ꯭ꯔꯤ ꯀꯣꯂꯣꯅꯤꯌꯦꯜ ꯃꯇꯝꯁꯤꯗꯒꯤ ꯑꯩꯈꯣꯏꯒꯤ ꯇ꯭ꯔꯨꯞ ꯑꯃꯒꯤ ꯃꯥꯅ ꯃꯀꯣꯛ ꯑꯣꯏꯕ, ꯁꯦꯂꯨꯡꯕ ꯑꯣꯏꯔꯒ ꯂꯥꯟ ꯆꯠꯄ, ꯃꯦꯖꯣꯔ ꯑꯣꯏꯕ, ꯑꯗꯨꯒꯨꯝꯕ ꯃꯌꯥꯝ ꯑꯃ ꯌꯥꯎꯔꯤ꯫ ꯑꯗꯨꯒ ꯃꯔꯨꯑꯣꯏꯅ ꯑꯩꯈꯣꯏ ꯈꯦꯇ꯭ꯔꯤꯒꯤ ꯕꯦꯡꯒꯨꯟ ꯂꯩꯔꯤꯕ, then ꯉꯁꯥꯏ ꯁꯥꯏꯅ ꯄꯟꯈꯤꯕ ꯃꯌꯥꯡ ꯏꯝꯐꯥꯜ ꯂꯣꯝꯒꯤ ꯕꯦꯡꯒꯨꯟ ꯂꯩꯔꯤꯁꯦ ꯀꯔꯤꯒꯤꯅꯣ ꯍꯥꯏꯕ ꯀꯥꯟꯁꯤꯗ, ꯂꯥꯟ ꯆꯠꯄ ꯀꯥꯟꯁꯤꯗ ꯃꯇꯝꯗꯨꯒꯤ ꯑꯩꯈꯣꯏꯒꯤ ꯃꯩꯇꯩ ꯄꯥꯉꯜꯁꯤꯡꯒꯤ ꯈꯣꯡꯕ ꯕꯦꯡꯒꯨꯟꯗꯨꯅꯦꯕ, ꯃꯔꯣꯟ ꯂꯣꯟꯕ ꯍꯩꯕ ꯕꯦꯡꯒꯨꯟꯗ꯫ ꯃꯁꯤꯒꯤꯁꯦ ꯑꯩꯈꯣꯏꯒꯤ ꯁꯤꯒꯤ ꯄꯣꯂꯣ ꯒ꯭ꯔꯥꯎꯟꯗ ꯍꯥꯏꯖꯕ ꯇꯥꯔꯦ, ꯃꯁꯤꯗ ꯏꯍꯥꯟ ꯍꯥꯟꯕ ꯑꯣꯏꯅ ꯃꯣꯏ ꯃꯔꯤꯅꯒ ꯈꯣꯡꯈꯤꯅꯦꯕ꯫ ꯑꯩ ꯃꯈꯥ ꯂꯥꯛꯆꯒꯦ꯫ Then ꯁꯤꯈꯛ ꯅꯠꯇꯦ, ꯑꯩꯈꯣꯏꯒꯤ ꯏꯀꯣꯅꯣꯃꯤꯛ ꯁꯤꯁꯇꯦꯝꯁꯤꯗ ꯀꯟꯇ꯭ꯔꯤꯕ꯭ꯌꯨꯁꯟ ꯃꯌꯥꯝ ꯑꯃꯅꯤ꯫ ꯑꯌꯥꯝꯕ ꯃꯩꯇꯩ ꯄꯥꯉꯜꯁꯤꯡꯒꯤ ꯑꯩꯈꯣꯏꯅ ꯁꯨꯝ ꯌꯨꯝꯅꯥꯛ, ꯑꯩ ꯂꯣꯏꯅꯃꯛꯇꯤ ꯈꯪꯖꯕ ꯅꯠꯇꯦ, ꯑꯌꯥꯝꯕ ꯄꯤꯕꯤꯔꯤꯕ ꯌꯨꯝꯅꯥꯛ ꯃꯌꯥꯝꯁꯦ ꯈꯔ ꯑꯃꯅ ꯑꯔꯤꯕꯝ, ꯂꯥꯏꯔꯤꯛ ꯌꯦꯡꯐꯝꯁꯨ ꯂꯩꯕꯅꯤꯀꯣ, ꯑꯩꯈꯣꯏꯒꯤ ꯃꯩꯇꯩ ꯄꯥꯉꯜꯒꯤ ꯌꯨꯝꯅꯥꯛꯇ, ꯑꯗꯨꯁꯨ ꯆꯨꯝꯒꯅꯦꯅ ꯑꯩ ꯍꯟꯒꯅꯤ ꯍꯥꯏꯕꯤ꯫ ꯁꯤ ꯑꯌꯥꯝꯕ ꯍꯣꯔꯇꯤꯀꯜꯆꯔꯒ ꯔꯤꯂꯦꯇꯦꯗ ꯑꯣꯏꯕ, ꯏꯪꯈꯣꯜ ꯅꯨꯡꯒꯣꯜ ꯁꯨꯕꯒꯤ ꯌꯨꯝꯈꯥꯏꯐꯝꯅꯤ ꯈꯪꯗꯦ, ꯑꯗꯨꯒꯤꯅꯤ ꯈꯪꯗꯦ, ꯃꯌꯥꯝ ꯑꯃ ꯑꯅꯧꯕ ꯃꯈꯜꯒꯤ, ꯍꯥꯏꯕꯗꯤ ꯃꯇꯝꯗꯨꯗ ꯃꯅꯤꯄꯨꯔꯗ ꯂꯣꯏꯅꯃꯛ ꯂꯩꯔꯝꯒꯅꯤ ꯍꯥꯏꯕꯁꯨ ꯊꯥꯖꯗꯦ ꯃꯍꯩ ꯃꯁꯤꯡ꯫ ꯑꯗꯨꯕꯨ ꯃꯄꯥꯟꯗꯒꯤ ꯆꯪꯉꯛꯄ ꯃꯌꯥꯝꯁꯤꯅꯁꯨ ꯑꯅꯧꯕ ꯃꯔꯨ ꯄꯨꯁꯤꯜꯂꯛꯑꯝꯗꯣꯏꯅꯦꯕ꯫ ꯃꯁꯤꯒꯨꯝꯕ ꯀꯟꯇ꯭ꯔꯤꯕ꯭ꯌꯨꯁꯟꯁꯦ ꯑꯩꯈꯣꯏꯅ ꯀꯥꯎꯕ ꯉꯝꯃꯣꯏꯕ꯫ ꯑꯗꯨꯅ ꯄꯨꯡꯊꯣꯟ ꯀꯥꯏꯅ ꯄꯣꯡꯒꯤꯅꯤ ꯍꯥꯏꯕ ꯅꯠꯇ꯭ꯔꯣ, ꯇꯥꯃꯣ? ꯑꯗꯨꯃꯥꯏꯅꯒ ꯑꯗꯨꯅ ꯄꯨꯁꯤꯟꯕꯤꯔꯛꯄ ꯑꯗꯨꯒꯨꯝꯕ ꯃꯌꯥꯝ ꯑꯃꯁꯨꯅꯤ꯫ ꯂꯂꯣꯟ ꯏꯇꯤꯛꯀꯤꯗꯁꯨ, then ꯑꯗꯨꯗꯁꯨ ꯅꯠꯇꯅ ꯃꯩꯇꯩ ꯄꯥꯉꯜꯁꯤꯡꯒꯤ ꯈꯨꯟꯗꯥꯔꯛꯄ ꯍꯧꯔꯛꯄꯗ ꯊꯥꯏꯅꯒꯤ ꯃꯇꯝꯗꯨꯒꯤ ꯆꯠꯅꯕꯤ ꯑꯣꯏꯅ ꯃꯈꯣꯏꯁꯨ ꯑꯗꯨꯝ ꯇ꯭ꯔꯤꯕ꯭ꯌꯨꯠ ꯄꯤꯕꯅ ꯑꯗꯨꯝ ꯌꯥꯎꯖꯗꯣꯔꯤꯕꯅꯦꯕ, ꯄꯥꯡꯒꯜ ꯍꯥꯏꯖꯕ ꯇꯥꯔꯦ, ꯃꯁꯥꯒꯤ ꯁꯨꯕꯗꯁꯨ꯫ Then last symbolic order ꯍꯥꯏꯖꯕ ꯇꯥꯔꯦ, ꯍꯥꯏꯕꯗꯤ ꯏꯁꯂꯥꯝꯁꯤ ꯑꯗꯨꯝ ꯅꯈꯣꯏꯒꯤ ꯂꯩꯖꯕ ꯇꯥꯔꯕꯁꯨ, ꯃꯁꯤꯁꯤꯒꯤ ꯏꯟꯇꯔꯐꯦꯠꯀꯤ ꯑꯣꯏꯕ ꯃꯩꯇꯩꯒ ꯑꯗꯒꯤ ꯃꯩꯇꯩ ꯄꯥꯉꯜꯒꯤ ꯏꯁꯂꯥꯃꯤꯛ ꯑꯣꯏꯕ ꯐꯦꯁꯇꯤꯚꯦꯜ ꯑꯅꯤ ꯇꯥꯟꯅꯕ ꯃꯇꯝ ꯌꯥꯝ ꯐꯖꯕꯁꯨ ꯌꯥꯎꯏ꯫ ꯍꯧꯖꯤꯛꯀꯥꯟꯒꯤ ꯁꯣꯁꯦꯜ ꯃꯤꯗꯤꯌꯥꯗ ꯁꯤꯖꯤꯟꯅꯔꯤꯕ ꯑꯉꯥꯡꯁꯤꯡꯅꯗꯤ ꯌꯥꯝꯅ ꯂꯥꯟꯅ ꯑꯣꯏꯅ ꯃꯣꯏꯅ ꯏꯟꯇꯔꯄ꯭ꯔꯦꯠ ꯇꯧꯕ, ꯅꯨꯃꯤꯠꯁꯤꯗ ꯀꯥꯡ ꯆꯤꯡꯕꯁꯨ ꯊꯣꯛꯄ, ꯅꯨꯃꯤꯠꯁꯤꯗ ꯄꯥꯉꯜꯒꯤ ꯐꯦꯁꯇꯤꯚꯦꯜ ꯑꯃꯁꯨ ꯂꯩꯖꯕ, ꯕ꯭ꯔꯤꯇꯤꯁꯇꯤ ꯃꯩꯇꯩ ꯄꯥꯉꯜꯒ ꯃꯩꯇꯩꯒ ꯈꯠꯅꯍꯟꯅꯕ ꯍꯣꯠꯅꯕꯗ ꯄꯥꯉꯜꯒꯤꯗꯨ ꯍꯥꯟꯅ ꯇꯧ, ꯃꯩꯇꯩꯒꯤ ꯀꯣꯟꯅ ꯇꯧ ꯀꯥꯏꯅ ꯂꯥꯛꯄꯗ, ꯏꯌꯥꯝꯕ ꯃꯩꯇꯩꯒꯤ ꯍꯥꯟꯅ ꯇꯧ ꯀꯥꯏꯅ ꯀꯠꯊꯣꯛꯈꯤꯕꯒꯤꯁꯨ ꯃꯌꯥꯝ ꯑꯃꯅꯦꯕ꯫ ꯑꯗꯨꯅꯤ, ꯑꯗꯨꯒꯤ ꯁꯤꯝꯕꯣꯂꯤꯛ ꯔꯤꯂꯦꯁꯟꯗꯨꯅꯤ꯫ ꯃꯁꯤ ꯄꯨꯋꯥꯔꯤꯗ ꯍꯟꯅ ꯑꯩꯈꯣꯏꯅ ꯌꯦꯡꯉꯒ ꯄꯥꯗꯕ ꯇꯥꯔꯕꯗꯤ, ꯍꯧꯖꯤꯛꯀꯤ ꯑꯉꯥꯡꯁꯤꯡ ꯁꯥꯏꯠꯅ ꯀꯟꯅ ꯀꯟꯅ ꯍꯥꯏꯕꯤꯕ, ꯄꯥꯕ ꯑꯃꯁꯨ ꯆꯪꯉꯤ꯫ ꯄꯥꯕꯗꯨꯃ ꯆꯪꯉꯒ ꯂꯧꯁꯤꯟꯕ ꯑꯃꯁꯨ ꯆꯪꯉꯤ꯫ ꯑꯦꯠ the ꯁꯦꯝ ꯇꯥꯏꯝ ꯑꯩꯈꯣꯏꯅ ꯐꯪꯖꯔꯛꯏꯕ ꯈꯔ ꯑꯃꯁꯦ ꯑꯩꯈꯣꯏꯅ ꯆꯨꯝꯅ ꯊꯥꯗꯣꯛꯄꯁꯨ ꯃꯊꯧ ꯇꯥꯏ ꯍꯥꯏꯕꯗꯨꯅꯤ꯫ ꯑꯗꯨꯅ ꯑꯍꯥꯟꯕꯒꯤ ꯆꯩꯈꯥꯔꯣꯜ ꯀꯨꯝꯕꯥꯕꯒꯤ ꯑꯍꯥꯟꯕ ꯑꯩꯈꯣꯏꯒꯤ ꯃꯦꯟꯁꯟ ꯇꯧꯕꯤꯕꯁꯤ ꯁꯥꯏꯗ ꯑꯩꯈꯣꯏꯅꯤ ꯀꯤꯗꯅ ꯄꯦꯖ ꯅꯝꯕꯔꯒꯁꯨ ꯂꯣꯏ ꯏꯅꯁꯦ ꯍꯥꯏꯔꯕꯅꯦꯕ꯫ ꯄꯦꯖ ꯅꯝꯕꯔ 56ꯇ, 56ꯇ ꯑꯍꯥꯟꯕ ꯑꯣꯏꯅ ꯌꯥꯎꯒꯅꯤ꯫ ꯆꯂꯥꯝꯕ ꯅꯤꯡꯊꯧꯅ ꯄꯥꯜꯂꯤꯉꯩ ꯃꯇꯝꯁꯤꯗ꯫ ꯑꯗ ꯊꯤꯡꯄꯥꯏꯆꯝ ꯄꯥꯡꯒꯟ ꯍꯥꯏꯕꯁꯦ ꯑꯩꯅ ꯑꯃꯨꯛ ꯏꯕꯨꯡꯉꯣ ꯑꯍꯜ ꯍꯣꯏꯒꯤꯗ ꯀ꯭ꯔꯣꯁ ꯆꯦꯛ ꯇꯧꯔ ꯌꯦꯡꯉꯦꯕ꯫ ꯍꯥꯏꯕꯗꯤ ꯁꯥꯏꯗ ꯊꯝꯕꯤꯔꯝꯕ ꯑꯩꯈꯣꯏꯒꯤ ꯄꯔꯥꯛꯀꯤꯁꯨ ꯈꯤꯇꯪ ꯌꯥꯝꯅ ꯏꯔꯛꯄꯅꯤꯅ, ꯃꯩꯇꯩ ꯅꯠꯇꯅ ꯑꯇꯣꯞꯄꯅ ꯆꯩꯊꯥꯕ ꯌꯥꯗꯦ ꯀꯥꯏꯅ ꯍꯥꯏꯕ꯫ ꯑꯗꯨꯕꯨ ꯁꯤꯗꯗꯤ ꯆꯩꯊꯥꯔꯣꯜ ꯀꯨꯝꯕꯥꯕꯁꯤꯗꯗꯤ ꯃꯥꯅꯗꯤ ꯄꯥꯡꯒꯟꯅꯤ ꯑꯃꯨꯛ ꯍꯥꯏꯕ꯫ ꯑꯗ ꯊꯤꯡꯄꯥꯏꯆꯝꯁꯤ ꯄꯥꯡꯒꯟꯒꯤ ꯌꯨꯝꯅꯥꯛꯇꯤ ꯂꯩꯇꯦ꯫ ꯑꯗꯨ ꯑꯣꯏꯕ ꯇꯥꯔꯕꯗꯤ ꯃꯥꯁꯤ ꯃꯩꯇꯩꯅ ꯌꯣꯛꯈꯤꯕ ꯑꯣꯏꯔꯝꯒꯅꯤ꯫ ꯅꯠꯇꯦ, ꯃꯇꯝꯗꯨꯒꯤ ꯐꯖꯕꯗꯣ ꯑꯗꯨꯅꯦꯕ꯫ ꯅꯠꯇ꯭ꯔꯅꯦ? ꯉꯁꯥꯏ ꯑꯩꯒ ꯑꯍꯟ ꯑꯃꯁꯨ ꯅꯍꯥꯟꯗꯤ ꯌꯦꯠꯅꯔꯤꯅꯦꯕ꯫ ꯃꯥꯏꯅ ꯊꯤꯡꯄꯥꯏꯆꯝꯁꯤ ꯄꯥꯡꯒꯟꯒꯤ ꯌꯨꯝꯅꯥꯛ ꯅꯠꯇꯦ, ꯃꯩꯇꯩ ꯌꯨꯝꯅꯥꯛꯅꯤ꯫ ꯑꯗꯨ ꯀꯃꯥꯏꯅ ꯇꯧꯕ ꯃꯥ ꯄꯥꯡꯒꯟ ꯑꯣꯏꯔꯝꯗꯣꯏꯅꯣ? ꯄꯔꯥ ꯂꯥꯟꯒꯅꯤ ꯍꯥꯏꯕꯅꯦꯕ꯫ ꯑꯗ ꯑꯩꯅ ꯍꯥꯏꯅ, ꯄꯔꯥꯗ ꯏꯕꯗꯁꯨ ꯃꯥ ꯄꯥꯡꯒꯟꯅꯤ ꯍꯥꯏ, ꯌꯦꯁ, ꯃꯥ ꯄꯥꯡꯒꯟꯅꯤ ꯍꯥꯏ꯫ ꯑꯗꯨꯕꯨ ꯃꯩꯇꯩꯅ ꯌꯣꯛꯈ꯭ꯔꯒ ꯃꯩꯇꯩꯒꯤ ꯌꯨꯝꯅꯥꯛꯇ ꯃꯆꯥ ꯑꯣꯏꯅ ꯂꯩꯔꯝꯕꯁꯨ ꯌꯥꯏ ꯍꯥꯏꯕꯅꯦꯕ꯫ ꯊꯥꯏꯅꯗꯤ ꯑꯍꯟꯈꯩꯅꯁꯨ ꯍꯦꯟꯅ ꯈꯪꯕꯤꯔꯝꯂꯒꯅꯤ꯫ ꯑꯩꯅ ꯅꯨꯄꯤ ꯉꯥꯛꯇ ꯄꯣꯛꯑꯒ ꯏꯆꯥ ꯅꯨꯄꯥ ꯂꯩꯇ꯭ꯔꯁꯨ, ꯃꯔꯨꯞ ꯁꯥꯍꯤꯗ, ꯅꯪꯒꯤ ꯅꯆꯥ ꯅꯨꯄꯥꯗꯣ ꯑꯩꯒꯤ ꯑꯃ ꯄꯤꯔꯣꯍꯦ, ꯏꯆꯥ ꯑꯣꯏꯅ ꯌꯣꯛꯄ꯫ ꯍꯥꯏꯕꯗꯤ ꯙꯔꯃ, ꯖꯥꯠ ꯕꯤꯖꯥꯠ ꯈꯥꯏꯅꯗꯕꯤꯗ ꯊꯥꯏꯅ ꯃꯁꯤꯒꯤ ꯆꯠꯅꯕ ꯂꯩꯔꯝꯃꯦ ꯍꯥꯏ꯫ ꯇꯤꯟꯕꯨ ꯇꯤꯟꯅꯈ꯭ꯔꯗꯤ ꯏꯆꯥ ꯐꯥꯎꯕꯗ, "ꯚꯥꯏ, ꯅꯪ ꯌꯣꯛꯆꯔꯣ, ꯅꯪꯒꯤꯗꯣ ꯑꯩ ꯌꯣꯛꯀꯦ, ꯅꯠꯇ꯭ꯔꯒ ꯂꯧꯅꯍꯟꯁꯤ" ꯀꯥꯏꯅ ꯍꯥꯏꯕꯒꯤꯗꯨ ꯂꯩꯕꯅꯤꯅ, ꯊꯤꯡꯄꯥꯏꯆꯝꯁꯦ ꯑꯗꯨꯗ ꯑꯩꯅ ꯗꯤꯐꯦꯟ ꯇꯧꯖꯒꯅꯤ꯫ ꯑꯗꯨꯒ ꯍꯣꯞꯁꯟ ꯍꯥꯏꯕ 1556 ꯑꯣꯏꯕꯅꯤꯅ, ꯃꯤꯗꯜ ꯑꯣꯐ the 16th ꯁꯦꯟꯆꯨꯔꯤꯗꯤ ꯆꯨꯝꯒꯅꯦꯅ ꯈꯟꯖꯩ꯫ ꯑꯗꯨ ꯑꯣꯏꯕ ꯇꯥꯔꯕꯗꯤ ꯍꯥꯟꯅꯗꯒꯤ ꯂꯩꯔꯛꯄꯗꯤ ꯑꯣꯏꯔꯕꯅꯦꯕ, ꯂꯩꯃꯤꯟꯅꯔꯛꯄꯅꯤ ꯍꯥꯏꯕꯁꯤꯅꯦꯕ꯫ ꯃꯈꯥ ꯇꯥꯔꯛꯄꯗ ꯑꯃꯁꯨ ꯌꯥꯎꯏ, ꯅꯤꯡꯊꯧꯒꯤ ꯃꯆꯥꯅꯨꯄꯤ ꯄꯣꯛꯄ ꯀꯥꯟꯁꯤꯗ ꯑꯩꯈꯣꯏꯒꯤ ꯄꯪꯆꯥ ꯔꯥꯖꯥ ꯈꯔꯥꯅ, ꯑꯗ ꯃꯌꯥꯡꯅ, ꯃꯌꯥꯡꯁꯦ ꯇꯦꯈꯥꯎ ꯑꯣꯏꯗꯣꯔꯤꯕꯅꯤ ꯑꯁꯣꯝꯗꯒꯤ꯫ ꯑꯗꯨꯅ ꯃꯈꯣꯏꯗꯒꯤ ꯑꯩꯈꯣꯏꯒꯤ ꯁꯥ ꯑꯅꯧꯕ ꯈꯔ ꯊꯥꯔꯛꯏ ꯍꯥꯏ꯫ ꯃꯗꯨ ꯂꯧꯕ ꯆꯠꯄꯁꯤ ꯉꯁꯥꯏꯒꯤ ꯄꯪꯆꯥꯔ ꯈꯔ ꯍꯥꯏꯕꯁꯦ ꯑꯩꯈꯣꯏꯒꯤ ꯅꯤꯡꯊꯧꯒꯤ, ꯀꯩꯅꯣꯒꯤ ꯄꯥꯡꯒꯟꯒꯤ, ꯃꯩꯇꯩ ꯄꯥꯡꯒꯟꯒꯤ ꯃꯥꯒꯤ ꯂꯨꯆꯤꯡꯕ ꯑꯃꯅꯤ, ꯃꯥꯅ ꯑꯣꯏꯅ ꯂꯧꯕ ꯆꯠꯂꯤ ꯀꯥꯏꯅ ꯍꯥꯏꯕꯗꯨꯅꯦꯕ꯫ Then ꯑꯩꯈꯣꯏꯒꯤ ꯈꯥꯒꯦꯝꯕꯒꯤ ꯃꯇꯝ ꯌꯧꯔꯛꯄꯗ 1606ꯁꯤꯗ ꯉꯁꯥꯏ ꯃꯌꯥꯝꯅꯁꯨ ꯍꯪꯕꯤꯔꯦ, ꯀꯔꯤꯕ, ꯂꯝꯊꯥꯔꯥ, ꯂꯝꯊꯥ ꯅꯠꯇꯕ꯭ꯔꯥ ꯍꯥꯏꯕꯒꯤ ꯋꯥꯔꯤꯗꯨꯅꯦꯕ꯫ ꯂꯥꯟꯁꯤ ꯄꯥꯡꯒꯟꯒ ꯁꯣꯛꯅꯕ ꯅꯠꯇꯦ, ꯃꯄꯥꯟꯒꯤ ꯃꯨꯁꯂꯤꯝꯒ ꯂꯥꯟꯁꯤ ꯃꯌꯥꯡꯒ ꯁꯣꯛꯅꯕꯅꯤ꯫ ꯃꯌꯥꯡꯒ ꯁꯣꯛꯅꯕ ꯀꯥꯟꯁꯤꯗ ꯃꯈꯣꯏꯒꯤ ꯂꯥꯟꯃꯤ ꯈꯔ ꯃꯇꯝꯗꯨꯒꯤ ꯃꯨꯁꯂꯤꯝ ꯈꯔ ꯑꯣꯏꯔꯝꯒꯅꯤ꯫ ꯃꯗꯨꯒꯤꯗꯨꯗ a colony of 1000 Pangal ꯁꯥꯍꯦꯕ, ꯀꯣꯂꯣꯅꯤꯁꯤꯗ ꯑꯗꯨꯛ ꯌꯥꯝꯅ ꯃꯁꯤꯡ ꯌꯥꯝꯕꯗꯣ, ꯃꯗꯨꯒꯤꯗꯨ ꯄꯨꯔꯒ ꯂꯥꯛꯈꯤ ꯍꯥꯏꯕꯅꯦꯕ꯫ ꯑꯗꯨꯅ ꯂꯣꯏꯗ ꯃꯈꯜ ꯑꯅꯤ ꯑꯍꯨꯝꯅꯤ ꯂꯩꯗꯣꯏꯁꯦ ꯃꯩꯇꯩꯒꯤꯗ, ꯂꯥꯡꯉꯝꯂꯣꯏ, ꯂꯥꯟꯆꯟꯂꯣꯏ ꯀꯥꯏꯅ꯫ ꯑꯗꯨ ꯂꯩꯕ ꯀꯥꯟꯁꯤꯗ ꯑꯩꯈꯣꯏꯅꯕꯨ ꯊꯤꯅꯕꯨ ꯍꯥꯏꯒꯦ ꯍꯥꯏꯗꯗꯤ ꯂꯥꯟꯐꯥ ꯍꯥꯏꯕ ꯌꯥꯏ, ꯑꯗꯨꯕꯨ ꯁꯤꯗ ꯍꯥꯏꯔꯤꯕ ꯃꯑꯣꯡꯁꯤꯗꯗꯤ ꯃꯈꯣꯏꯁꯦ ꯑꯗꯨꯝ ꯄꯨꯔꯒ ꯂꯥꯛꯈꯤ ꯍꯥꯏꯕꯅꯦꯕ꯫ ꯑꯗꯨꯅ ꯃꯌꯥꯝꯅ ꯐꯖꯕ ꯃꯑꯣꯡꯗ ꯍꯟꯅꯕꯅ ꯐꯠꯇ꯭ꯔꯥ ꯍꯥꯏꯕꯅꯤꯗ꯫ ꯀꯔꯤꯒꯤꯅꯣꯒ ꯃꯣꯏ ꯂꯤꯁꯤꯡꯁꯤꯅ ꯍꯥꯞꯆꯤꯜꯂꯛꯇꯣꯔꯤꯕ ꯃꯌꯥꯝꯁꯦ, ꯃꯗꯨꯗꯒꯤꯗꯤ ꯑꯗꯨꯝ ꯑꯩꯈꯣꯏꯒꯤ ꯌꯨꯝꯅꯥꯛ ꯄꯤꯕ ꯍꯧꯈ꯭ꯔꯦ, ꯁꯥꯒꯩ ꯃꯃꯥꯡꯗꯁꯨ ꯑꯗꯨꯝ ꯂꯩꯔꯝꯃꯤ ꯍꯥꯏꯕꯗꯨꯅꯤ꯫ ꯑꯗ ꯉꯁꯥꯏꯒꯤ ꯁꯥꯏꯗꯅꯁꯨ ꯄꯟꯕꯗ ꯍꯤꯁꯇ꯭ꯔꯤꯒꯤ ꯄꯔꯤꯡ ꯑꯃꯗ ꯇꯔꯦꯠꯀꯤꯁꯦ ꯃꯣꯏ ꯁꯂꯥꯏꯒꯤ ꯄꯥꯜꯂꯝꯃꯤꯒꯅ ꯍꯥꯏꯔꯤꯗꯣ, ꯃꯈꯥ ꯇꯥꯔꯛꯄꯗ ꯂꯦꯞꯄꯒꯤ ꯄ꯭ꯔꯦꯛꯇꯤꯁꯁꯨ ꯑꯣꯏꯔꯝꯕ ꯌꯥꯏ꯫ ꯑꯗꯨꯒ ꯁꯂꯥꯏ ꯏꯁ ꯗꯤ ꯄꯥꯔꯇꯤꯀꯨꯂꯔ ꯇ꯭ꯔꯥꯏꯕ ꯑꯃꯃꯝꯗ ꯄꯤꯕꯒꯤ ꯃꯑꯣꯡꯅꯦ꯫ ꯂꯨꯋꯥꯡ ꯇ꯭ꯔꯥꯏꯕ ꯑꯃꯅꯤ ꯃꯇꯝ ꯑꯃꯗ, ꯈꯨꯃꯟ ꯇ꯭ꯔꯥꯏꯕ ꯑꯃꯅꯤ, ꯅꯠꯇ꯭ꯔꯅꯦ? ꯃꯗꯨꯒꯤꯗꯨꯅ ꯇꯣꯉꯥꯟꯕ ꯑꯃ ꯑꯣꯏꯔꯝꯒꯅꯤ꯫ ꯑꯗꯨꯕꯨ ꯌꯨꯝꯅꯥꯛ ꯄꯤꯔꯦ, ꯁꯥꯒꯩ ꯄꯤꯔꯦ ꯍꯥꯏꯕ ꯀꯥꯟꯁꯤꯗ ꯉꯁꯥꯏꯒꯤ ꯃꯣꯏꯒꯤ ꯁꯂꯥꯏꯗꯒꯤꯗꯤ ꯍꯦꯟꯅ ꯃꯔꯨ ꯑꯣꯏꯌꯦꯅ ꯅꯤꯡꯊꯧꯅ ꯄꯤꯈ꯭ꯔꯕꯅꯦ꯫ ꯑꯗꯨꯅ ꯁꯂꯥꯏꯁꯤ ꯊꯣꯏꯅ ꯃꯊꯧ ꯇꯥꯗꯦ ꯍꯥꯏꯖꯅꯤꯡꯕꯅꯦꯕ ꯑꯩꯅ ꯍꯥꯏꯕꯗꯤ꯫ ꯑꯗꯨꯅ ꯃꯣꯏꯒꯤ 1000 ꯄꯨꯔꯛꯀꯥꯟꯁꯤꯗ ꯌꯥꯎꯔꯤꯁꯦ ꯉꯁꯥꯏꯒꯤ ꯕ꯭ꯔꯦꯀꯦꯠ ꯁꯥꯕ, then ꯑꯗꯨꯗꯒꯤ ꯑꯅꯧ ꯑꯅꯧꯕ ꯑꯩꯈꯣꯏꯗ ꯂꯩꯇꯕꯅꯦꯕ꯫ ꯃꯇꯝ ꯑꯃꯒꯤ ꯃꯥꯏꯒ꯭ꯔꯦꯁꯟꯒꯤꯗ ꯑꯩꯈꯣꯏꯅ ꯌꯦꯡꯅꯕꯗ ꯀꯔꯤꯒꯤꯅꯣ ꯑꯇꯣꯞꯄ ꯃꯤꯇꯣꯞ ꯑꯅꯧꯕ ꯄꯨꯔꯛꯏꯁꯦ ꯍꯥꯏꯕ ꯀꯥꯟꯁꯤꯗ ꯃꯇꯝꯗꯨꯒꯤ ꯁꯣꯁꯤꯌꯣ ꯏꯀꯣꯅꯣꯃꯤꯛ ꯀꯟꯗꯤꯁꯟ ꯑꯃ ꯑꯩꯈꯣꯏ ꯈꯪꯗꯕ ꯌꯥꯔꯣꯏ꯫ ꯑꯩꯈꯣꯏꯒꯤ ꯂꯝꯗ ꯁꯨꯕꯤꯅꯕ ꯂꯩꯇꯕꯒꯤ ꯎꯔꯨꯕ ꯌꯦꯡꯉꯨꯕ ꯀꯥꯟꯗꯗꯤ ꯃꯣꯏꯁꯤ ꯗꯔꯀꯥꯔ ꯇꯥꯏ ꯍꯥꯏꯕꯒꯤ ꯄꯣꯔꯛꯈꯤꯕꯗꯨ ꯁꯣꯏꯗꯅ ꯑꯣꯏꯒꯅꯦꯕ꯫ ꯀꯔꯤꯒꯨꯝꯕ ꯃꯗꯨꯒꯤ ꯆꯞ ꯃꯥꯟꯅꯕ ꯑꯁꯨꯕꯗꯣ ꯍꯥꯟꯅ ꯑꯍꯩꯕꯗꯣ ꯂꯩꯔꯝ ꯇꯥꯔꯗꯤ ꯃꯣꯏ ꯑꯅꯧꯕꯁꯨ ꯀꯩꯁꯨ ꯄꯣꯔꯛꯑꯣꯏꯕ꯫ ꯑꯗꯨꯅ ꯃꯇꯝꯗꯨꯒꯤ ꯁꯣꯁꯥꯏꯇꯤꯒꯤ ꯗꯔꯀꯥꯔ ꯇꯥꯕꯅꯤ꯫ ꯍꯧꯖꯤꯛꯇꯅ ꯃꯥꯏꯒ꯭ꯔꯦꯁꯟ, ꯏꯃꯤꯒ꯭ꯔꯦꯁꯟꯗ ꯌꯥꯝꯅ ꯏꯝꯄꯣꯔꯇꯦꯟ ꯑꯣꯏꯍꯜꯂꯤꯁꯤꯅ ꯀꯔꯤꯒꯤꯅꯣ ꯍꯥꯏꯕ ꯀꯥꯟꯁꯤꯗ, ꯉꯁꯥꯏꯒꯤ ꯂꯝꯁꯤꯒꯤ ꯂꯩꯔꯤꯕ ꯐꯤꯕꯝ, ꯗꯣꯛꯇꯔ ꯅꯨꯡꯇꯣꯛꯁꯨ ꯊꯣꯛꯂꯛꯄꯗꯒꯤ ꯑꯩꯈꯣꯏꯒꯤ ꯂꯥꯏꯐ ꯁ꯭ꯄꯥꯟꯁꯨ ꯂꯣꯏꯅ ꯍꯦꯟꯅꯔꯛꯄꯒꯤ ꯃꯤ ꯃꯁꯤꯡꯁꯦ ꯌꯥꯔꯒꯗꯤ ꯕꯦꯂꯦꯟꯁ ꯇꯧꯁꯤ, ꯀꯟꯇ꯭ꯔꯣꯜ ꯇꯧꯁꯤ ꯍꯥꯏꯕꯅꯦꯅ ꯑꯩ ꯊꯝꯖꯒꯦ꯫ ꯑꯗꯨꯅ ꯁꯤꯒꯤ ꯃꯇꯝꯁꯤꯗꯒꯤ ꯂꯥꯛꯈꯤꯕ ꯑꯩꯈꯣꯏꯒꯤ ꯁꯣꯁꯤꯌꯦꯜꯒꯤ ꯏꯟꯁꯇꯤꯇ꯭ꯌꯨꯁꯟ ꯑꯅꯧꯕ ꯍꯧꯗꯣꯛꯄ ꯍꯧꯔꯛꯄ, then ꯑꯗꯨꯗꯒꯤ ꯑꯅꯧꯕ ꯏꯟꯁꯇꯤꯇ꯭ꯌꯨꯠ ꯄꯥꯡꯒꯟꯒꯤ ꯑꯣꯏꯅ ꯕꯥꯕꯨ ꯄꯔꯥ ꯈꯛ ꯅꯠꯇꯦ, ꯄꯥꯡꯒꯟ ꯄꯔꯥꯁꯨ ꯂꯩꯔꯝꯃꯤ ꯍꯥꯏ꯫ ꯁꯤꯗ ꯑꯗꯨꯝ ꯃꯦꯟꯁꯟ ꯇꯧꯋꯦꯕ, ꯄꯔꯥ ꯁꯦꯝꯈꯤ ꯀꯥꯏꯅꯒꯀꯣ꯫ ꯑꯗꯨꯅ ꯁꯨꯃꯥꯏꯅ ꯃꯊꯪ ꯃꯊꯪ ꯂꯥꯛꯄꯁꯤꯅ ꯁꯤꯒꯤ ꯚꯣꯂꯨꯝ 1ꯗ ꯄꯤꯕꯤꯔꯤꯁꯤ ꯀꯔꯤꯅꯣ? ꯑꯩꯅ ꯂꯣꯏꯁꯤꯜꯂꯛꯄ ꯀꯥꯟꯁꯤꯗ 1701ꯁꯤ ꯌꯥꯝ ꯊꯤꯅ ꯏꯝꯄꯣꯔꯇꯦꯟ ꯑꯣꯏꯌꯦꯕ꯫ 1701ꯁꯤꯗ ꯆꯔꯥꯏꯔꯣꯝꯕꯒꯤ ꯃꯇꯝꯗ ꯀꯣꯟꯅ ꯍꯤꯟꯗꯨꯏꯖꯝꯁꯤ ꯁ꯭ꯇꯦꯠ ꯔꯤꯂꯤꯖꯟ ꯑꯣꯏꯒꯗꯕ ꯃꯥꯒꯤ ꯃꯄꯥ ꯍꯟꯗꯛꯇ ꯏꯍꯥꯟ ꯍꯥꯟꯅ ꯃꯨꯔꯇꯤ ꯂꯥꯠꯄꯒꯤꯁꯤ ꯑꯩꯈꯣꯏꯒꯤ ꯄꯥꯟꯊꯣꯏꯕꯤꯒꯤ ꯂꯥꯏꯁꯪꯗ ꯃꯨꯔꯇꯤ ꯊꯝꯖꯤꯟꯕ ꯍꯧꯔꯛꯄꯅꯦꯕ꯫ ꯃꯁꯤꯗ ꯌꯥꯅꯤꯡꯗꯕ ꯃꯩꯇꯩꯈꯩꯁꯤꯅ, ꯃꯥꯏ ꯃꯅꯥꯎ ꯅꯨꯄꯥꯁꯤꯡ ꯍꯥꯏꯕ ꯇꯥꯔꯦ, ꯈꯔ ꯑꯃꯅ, "ꯑꯦ, ꯃꯌꯥꯡꯒꯤ ꯑꯗꯨꯃꯥꯏꯅ ꯂꯥꯏꯒꯤ ꯃꯨꯔꯇꯤ ꯂꯥꯠꯄꯗꯨꯗꯤ ꯑꯩꯈꯣꯏꯁꯨ ꯌꯥꯅꯤꯡꯗꯦ" ꯍꯥꯏꯕ ꯀꯥꯟꯁꯤꯗ, ꯐꯥꯕ ꯀꯥꯟꯁꯤꯗ ꯃꯩꯇꯩ ꯄꯥꯉꯜꯁꯨ ꯌꯥꯝ ꯌꯥꯎꯋꯦ꯫ ꯍꯥꯏꯕꯒꯤ ꯑꯔꯊꯗꯤ ꯀꯔꯤꯅꯣ? ꯁꯤꯒꯤ ꯑꯥꯏꯗꯣꯜꯇꯔꯤ ꯋꯣꯔꯁꯤꯞꯁꯤ ꯏꯁꯂꯥꯝꯒꯤ ꯑꯣꯏꯅꯁꯨ ꯌꯥꯖꯗꯦ, ꯃꯩꯇꯩꯒꯤ ꯑꯣꯏꯅꯁꯨ ꯆꯠꯅꯕꯤꯁꯤ ꯂꯩꯔꯝꯗꯦ, ꯀꯣꯃꯥꯏꯒꯨꯝꯕꯒꯤ ꯆꯠꯅꯕꯤꯗꯤ ꯂꯩꯔꯦ ꯍꯥꯏꯔꯦ꯫ ꯑꯗꯨꯅ ꯁꯤꯒꯤ ꯑꯩꯈꯣꯏꯒꯤ ꯑꯣꯄꯣꯖꯤꯁꯟ ꯇꯧꯕ ꯃꯇꯝꯁꯤꯗ ꯃꯣꯏ ꯌꯥꯝꯅꯁꯨ ꯍꯥꯠꯁꯨ ꯍꯥꯠꯄꯤꯈꯤ꯫ ꯃꯥꯏꯊ꯭ꯔꯧꯁꯨ ꯃꯣꯏ 120ꯃꯨꯛ ꯍꯥꯠꯈꯤ ꯍꯥꯏ꯫ ꯁꯤꯒꯤ ꯃꯔꯛꯁꯤꯗ ꯃꯩꯇꯩ ꯄꯥꯉꯜꯁꯨ ꯁꯤꯕ ꯌꯥꯎꯔꯤꯕꯅꯦ꯫ ꯑꯗꯨꯅ ꯍꯥꯏꯕꯗꯤ ꯑꯏꯕ ꯑꯣꯏꯔꯝꯕꯗꯒꯤ, ꯆꯩꯊꯥꯕ ꯑꯣꯏꯔꯝꯕꯗꯒꯤ, ꯑꯁꯨꯕ ꯃꯌꯥꯝ ꯑꯃꯁꯨ ꯑꯣꯏꯔꯝꯕꯗꯒꯤ ꯍꯦꯟꯗꯣꯔꯛꯇꯅ ꯏꯚꯟ ꯃꯅꯤꯄꯨꯔꯒꯤ ꯄꯣꯂꯤꯇꯤꯀꯦꯜ ꯗꯦꯕꯂꯞꯃꯦꯟꯗ ꯃꯩꯇꯩ ꯄꯥꯉꯜꯁꯨ ꯁꯔꯨꯛ ꯌꯥꯎꯒꯦ ꯍꯥꯏꯕꯅꯦ꯫ ꯅꯠꯇ꯭ꯔꯗꯤ ꯃꯣꯏ ꯌꯥꯎꯔꯝꯃꯣꯏꯕ꯫ ꯀꯔꯤꯒꯨꯝꯕ ꯂꯩꯕꯥꯛꯁꯤꯒꯤ ꯑꯐꯕ ꯇꯧꯁꯤ ꯍꯥꯏꯕꯗꯨ ꯃꯈꯣꯏꯗ ꯋꯥꯈꯜ ꯂꯩꯔꯝꯗꯕ ꯇꯥꯔꯕꯗꯤ, ꯃꯇꯝꯗꯨꯒꯤ ꯏꯄꯨꯁꯤꯡ ꯍꯥꯏꯖꯕ ꯇꯥꯔꯦ, ꯃꯣꯏꯅꯁꯨ ꯄꯥꯝꯗꯕ ꯑꯅꯧꯕ ꯄꯨꯁꯤꯜꯂꯛꯄꯗꯗꯤ ꯃꯩꯇꯩꯒꯤ ꯆꯠꯅꯕꯤꯗ ꯂꯩꯇꯕꯗꯣ ꯑꯩꯈꯣꯏꯒꯤꯗꯁꯨ ꯂꯩꯇꯕꯅꯤꯅ, ꯃꯁꯤꯒꯤꯁꯤꯗ ꯑꯣꯄꯣꯖ ꯇꯧꯁꯤ ꯍꯥꯏꯕꯒꯤ ꯃꯗꯨꯒꯤ ꯂꯦꯞꯃꯤꯟꯅꯈꯤꯕꯁꯦ ꯑꯩꯅ ꯁꯨꯝ ꯈꯟꯖꯕꯗ ꯈ꯭ꯋꯥꯏꯗꯒꯤ ꯐꯖꯕꯅꯦꯅ ꯂꯧꯖꯩꯌꯦꯕ꯫ ꯍꯥꯏꯕꯗꯤ politically we were able to move together ꯍꯥꯏꯕꯅꯦꯕ꯫ ꯑꯗꯨꯅ ꯚꯣꯂꯨꯝ 2ꯗ ꯂꯥꯛꯄ ꯀꯥꯟꯁꯤꯗꯁꯨ ꯑꯩꯈꯣꯏꯒꯤ ꯆꯤꯡꯊꯪ ꯈꯣꯡꯕꯒꯤ ꯃꯇꯝꯁꯤꯗ ꯑꯋꯥ ꯃꯌꯥꯝꯒ ꯂꯥꯟ ꯁꯣꯛꯅꯔꯦ꯫ ꯄꯥꯡꯒꯟꯁꯤ ꯀꯅꯥꯅ, ꯃꯩꯇꯩ ꯄꯥꯡꯒꯟꯁꯤ ꯀꯅꯥꯅ ꯄꯨꯏ? ꯄꯨ ꯀꯥꯟꯁꯤꯗ ꯃꯈꯣꯏꯒꯤ ꯑꯣꯟ ꯃꯦꯖꯔ ꯌꯥꯎꯖꯩ ꯍꯥꯏꯔꯤꯕꯅꯤ꯫ Then Burmese ꯏꯟꯚꯦꯁꯟ ꯂꯥꯛꯑꯦ, ꯑꯗꯩ ꯀꯕꯣꯈꯩꯒ ꯈꯠꯅꯕꯗꯁꯨ ꯃꯩꯇꯩ ꯄꯥꯡꯒꯟ ꯃꯌꯥꯝꯅ ꯀꯕꯣ 120 ꯐꯥꯔ ꯄꯨꯔꯛꯑꯦ ꯍꯥꯏꯔꯤꯕꯅꯤ꯫ ꯑꯗꯨꯒꯤ ꯀꯟꯇ꯭ꯔꯤꯕ꯭ꯌꯨꯁꯟꯁꯤꯅ ꯑꯩꯈꯣꯏꯒꯤ ꯚꯣꯂꯨꯝ 2ꯁꯤꯗ ꯌꯥꯎꯕ ꯍꯧꯔꯛꯀꯅꯦꯕ꯫ ꯑꯗꯨꯅ ꯉꯁꯥꯏꯒꯤ ꯑꯩꯈꯣꯏꯒꯤ ꯁꯤꯗ ꯂꯩꯈꯤꯗ꯭ꯔꯕ ꯃꯇꯨꯡꯗꯀꯣ, ꯑꯁꯤꯒꯤ ꯑꯩꯈꯣꯏꯒꯤ ꯄꯥꯡꯒꯟ ꯁꯪꯂꯥꯛꯄ ꯍꯥꯏ, ꯁꯪꯂꯥꯛꯄꯁꯦ ꯑꯩꯅ ꯀꯔꯤꯅꯣꯅ ꯊꯤꯖꯅꯕ ꯍꯣꯠꯅꯕ ꯀꯥꯟꯁꯤꯗ ꯉꯁꯥꯏꯒꯤ ꯁꯨꯃꯥꯏꯅ ꯍꯥꯏꯕꯤꯔꯝꯃꯦ, ꯄꯥꯡꯒꯟ ꯏꯟꯁꯇꯤꯇ꯭ꯌꯨꯠꯀꯤ ꯍꯦꯗꯅꯦꯅ꯫ ꯑꯗꯨꯅ ꯍꯧꯖꯤꯛꯇꯤ ꯉꯁꯥꯏꯒꯤ ꯄꯣꯂꯤꯇꯤꯀꯦꯜꯒꯤ ꯃꯨꯚꯃꯦꯟꯗ ꯌꯥꯎꯕꯗ ꯍꯦꯟꯗꯣꯔꯛꯇꯅ ꯂꯥꯟꯒꯤꯁꯤꯗ ꯑꯩꯈꯣꯏꯅ ꯃꯀꯣꯛ ꯊꯪꯅ ꯊꯣꯛꯂꯛꯄ ꯍꯥꯏꯕꯗꯤ, ꯑꯗꯨꯒ ꯀꯕꯣꯈꯩꯒ ꯈꯠꯅꯕꯗꯁꯨ ꯑꯆꯧꯕ ꯀꯕꯣ ꯈꯛ ꯅꯠꯇꯅ ꯇꯦꯈꯥꯎꯒ ꯈꯠꯅꯕꯗꯁꯨ ꯃꯣꯏ ꯑꯗꯨꯝ ꯌꯥꯎꯕ ꯍꯧꯔꯦ ꯍꯧꯖꯤꯛꯇꯗꯤ꯫ ꯑꯗꯨꯗꯒꯤ ꯑꯩꯈꯣꯏꯒꯤ 1800 ꯌꯧꯔꯛꯄ ꯀꯥꯟꯁꯤꯗ ꯉꯁꯥꯏꯒꯤ ꯃꯦꯗꯤꯁꯤꯟꯗ ꯑꯩꯈꯣꯏꯁꯨ ꯑꯉꯥꯡ ꯑꯣꯏꯅ ꯅꯤꯡꯁꯤꯡꯉꯤ, ꯈꯨꯠ ꯇꯦꯛꯑꯗꯤ ꯑꯩꯁꯨ ꯂꯤꯂꯣꯡꯗ ꯆꯠꯂꯒ ꯁꯤ ꯈꯨꯠ ꯇꯦꯛꯄꯁꯦ ꯑꯩꯈꯣꯏ ꯏꯄꯨ ꯄꯥꯡꯒꯟ ꯑꯃꯒꯤꯗ ꯆꯠꯂꯒ ꯌꯦꯡꯉꯝꯃꯤꯅꯦꯕ꯫ ꯑꯄꯣꯝꯕꯗꯁꯨ ꯑꯗꯨꯝ ꯃꯩꯇꯩ ꯏꯄꯨ ꯍꯧꯖꯤꯛꯀꯥꯟꯗꯤ ꯀꯌꯥꯕꯨ ꯂꯩꯔꯛꯇ꯭ꯔꯦ, ꯃꯩꯇꯩ ꯄꯥꯡꯒꯟꯈꯩꯅ ꯈꯨꯠ ꯇꯦꯛꯄ ꯁꯝꯕ ꯈꯣꯠꯄ꯫ ꯑꯗꯨꯕꯨ 1800ꯇ ꯃꯦꯟꯁꯟ ꯇꯧꯔꯝꯃꯤꯁꯦ ꯀꯩꯅꯣ ꯍꯥꯏ ꯀꯥꯟꯁꯤꯗ, ꯃꯅꯤꯄꯨꯔꯗ ꯏꯍꯥꯟ ꯍꯥꯟꯕ ꯑꯣꯏꯅ ꯌꯦꯟꯂꯝ ꯑꯃꯁꯨꯡ ꯍꯩꯊꯥꯔꯣꯟꯒꯤ ꯃꯔꯨ ꯍꯥꯏꯌꯦꯕ꯫ ꯁꯤꯒꯤꯁꯦ ꯃꯩꯇꯩ ꯄꯥꯡꯒꯟ, ꯑꯩꯈꯣꯏꯒꯤ ꯄꯥꯡꯒꯟ ꯇꯣꯟꯕ ꯑꯣꯐ ꯃꯪꯀꯥꯟ ꯃꯌꯨꯝ ꯑꯅ ꯌꯨꯝꯅꯥꯛ ꯂꯩꯕꯤꯕ꯭ꯔꯣ? ꯃꯥꯅ ꯏꯟꯇ꯭ꯔꯣꯗ꯭ꯌꯨꯁ ꯇꯧꯋꯦ ꯍꯥꯏꯌꯦꯕ꯫ ꯃꯗꯨ ꯇꯧꯕꯗꯒꯤ ꯃꯥꯁꯦ ꯑꯩꯈꯣꯏꯒꯤ ꯔꯣꯌꯦꯜꯒꯤ, ꯀꯣꯅꯨꯡꯒꯤ, ꯑꯩꯈꯣꯏꯒꯤ ꯀꯔꯤ ꯍꯥꯏꯇꯥꯔꯦ, ꯗꯥꯛꯇꯔ ꯑꯣꯏꯅ ꯍꯥꯏꯖꯕ ꯇꯥꯔꯦ, ꯊꯥꯏꯅꯩ ꯃꯔꯣꯟ ꯑꯃ ꯂꯩꯔꯝꯒꯅꯤ, ꯑꯗꯨꯃꯥꯏꯅ ꯃꯥꯁꯦ ꯍꯥꯞꯄꯤꯈꯤ ꯍꯥꯏꯕꯅꯦꯕ꯫ ꯑꯗꯨꯅ ꯚꯣꯂꯨꯝ 3ꯗꯁꯨ ꯉꯁꯥꯏꯒꯤ ꯆꯍꯤ 7 ꯈꯨꯟꯇꯥꯛꯄꯩꯗꯤ ꯑꯃꯨꯛ ꯊꯣꯏꯅ ꯍꯥꯏꯅꯗ꯭ꯔꯁꯨ ꯌꯥꯔꯦ, ꯑꯉꯥꯡꯁꯤꯡꯅꯁꯨ ꯄꯉꯥꯡ ꯉꯥꯡ ꯂꯩꯔꯕꯅꯤꯅ꯫ ꯚꯣꯂꯨꯝ 3 ꯌꯧꯔꯛꯄ ꯀꯥꯟꯁꯤꯗꯁꯨ ꯕ꯭ꯔꯤꯇꯤꯁꯀꯤ ꯃꯇꯝ ꯆꯪꯁꯤꯜꯂꯛꯑꯦ꯫ ꯕ꯭ꯔꯤꯇꯤꯁꯅ ꯆꯪꯁꯤꯜꯂꯛꯑꯀꯥꯟꯁꯤꯗ ꯃꯅꯤꯄꯨꯔꯁꯤꯗ ꯆꯤꯡ ꯇꯝ ꯈꯛ ꯅꯠꯇꯅ ꯑꯩꯈꯣꯏꯒꯤ ꯚꯦꯂꯤꯁꯤꯗꯁꯨ ꯃꯩꯇꯩ ꯑꯃꯁꯨꯡ ꯃꯩꯇꯩ ꯄꯥꯉꯟ ꯑꯅꯤꯒꯤ ꯃꯔꯛꯇ ꯆꯤꯡꯆꯦꯞ ꯊꯥꯅꯕꯁꯨ ꯃꯣꯏ ꯑꯗꯨꯝ ꯍꯣꯠꯅꯖꯔꯝꯃꯦꯕ, ꯃꯣꯏꯒꯤ ꯕ꯭ꯔꯤꯇꯤꯁꯀꯤ ꯗꯤꯚꯥꯏꯗ ꯑꯦꯟ ꯔꯨꯜ ꯄꯣꯂꯤꯁꯤꯒꯤ ꯃꯈꯥꯗ꯫ ꯑꯗꯨꯕꯨ ꯁꯤꯒꯤ ꯃꯇꯝꯁꯤꯗꯗꯤ ꯍꯦꯟꯅ ꯅꯛꯁꯤꯟꯅꯒꯦ ꯍꯥꯏꯔꯤꯑꯕ ꯆꯩꯊꯥꯔꯣꯜ ꯈꯨꯕꯥꯕꯗ ꯍꯥꯏꯁꯦ꯫ ꯑꯗꯨꯅ ꯕ꯭ꯔꯤꯇꯤꯁꯅ ꯆꯪꯉꯛꯄ ꯀꯥꯟꯁꯤꯗ ꯑꯗꯨ ꯁꯤꯗ ꯃꯈꯣꯏ 1000ꯃꯨꯛꯁꯦ ꯄꯨꯟꯅ ꯃꯩꯇꯩꯒ ꯇꯧꯔꯒ ꯉꯁꯥꯏꯒꯤ ꯃꯈꯣꯏꯒꯤ ꯃꯊꯛꯇ ꯉꯁꯥꯏꯒꯤ ꯈꯣꯡꯖꯣꯝ ꯂꯥꯟꯗꯣ, ꯍꯣꯏ, ꯃꯥꯅꯕꯨꯗꯤ ꯍꯦꯟꯖꯟꯅ ꯋꯥꯔꯤꯕꯨꯗꯤ ꯂꯤꯕꯤꯔꯝꯕ ꯌꯥꯏ ꯉꯁꯥꯏꯒꯤ ꯍꯤꯁꯇꯣꯔꯤꯌꯟ ꯑꯃꯅ, ꯑꯗꯨꯕꯨ ꯁꯤꯗ ꯂꯩꯔꯤꯕ ꯑꯩꯈꯣꯏꯒꯤ ꯀꯂꯦꯛꯇꯤꯞ ꯌꯥꯝꯅ ꯑꯣꯔꯒꯥꯅꯤꯛ ꯑꯣꯏꯕ ꯔꯣꯜꯗꯨꯅꯦꯕ꯫ ꯑꯗꯨꯅ ꯚꯣꯂꯨꯝ 3ꯗ ꯂꯥꯁ ꯑꯩꯈꯣꯏꯒꯤ ꯆꯟꯗ꯭ꯔꯀꯤꯔꯇꯤ ꯆꯪꯉꯛ ꯐꯥꯎꯕꯗ ꯄꯥꯉꯟꯒꯤ ꯀꯟꯇ꯭ꯔꯤꯕ꯭ꯌꯨꯁꯟꯁꯦ ꯑꯗꯨꯝ ꯃꯦꯟꯁꯟ ꯇꯧꯔ ꯂꯩ꯫ ꯑꯩ ꯁ꯭ꯋꯥꯏꯗ ꯂꯦꯞꯆꯒꯦ꯫ ꯍꯥꯏꯖꯅꯤꯡꯉꯤꯕꯗꯤ ꯀꯔꯤꯅꯣ? ꯑꯩꯈꯣꯏꯅ ꯑꯩꯈꯣꯏ ꯃꯁꯦꯟ ꯄꯨꯟꯅꯕꯨ ꯍꯤꯡꯃꯤꯟꯅꯗ꯭ꯔꯗꯤ ꯀꯗꯥꯏꯗꯕꯨ ꯍꯤꯡꯉꯨꯗꯣꯏꯅꯣ? ꯑꯗꯨꯒ ꯊꯥꯏꯅꯗꯒꯤ ꯍꯧꯅ ꯃꯅꯤꯄꯨꯔꯁꯤꯗꯤ ꯅꯨꯡꯗꯨꯝ ꯑꯃꯒꯨꯝꯕ ꯅꯠꯇꯦ, ꯃꯆꯥ ꯃꯆꯥ ꯅꯨꯡ ꯃꯌꯥꯝꯅ ꯁꯦꯝꯖꯤꯜꯂꯒ ꯑꯆꯧꯕ ꯅꯨꯡꯗꯨꯝꯒꯨꯝꯕ ꯑꯃ ꯁꯦꯝꯈꯤꯕꯅꯦ꯫ ꯃꯗꯨꯒꯤꯗꯣ ꯑꯃ ꯀꯦꯟꯈꯤꯕꯗ ꯑꯇꯩꯁꯨ ꯀꯦꯟꯗꯣꯏꯅꯤꯅ, ꯃꯁꯤꯒꯤꯁꯤꯗꯤ ꯑꯩꯈꯣꯏ ꯍꯤꯡꯃꯤꯟꯅꯅꯕ ꯍꯣꯠꯅꯕꯗ ꯑꯃꯒꯤ ꯑꯃꯒꯤ ꯄꯨꯋꯥꯔꯤꯗꯁꯨ ꯍꯜꯂꯒ ꯅꯤꯡꯁꯤꯡꯃꯤꯟꯅꯕ, ꯍꯧꯖꯤꯛ ꯍꯧꯖꯤꯛꯁꯨ ꯃꯇꯦꯡ ꯂꯣꯏꯅ ꯄꯥꯡꯅꯔꯒꯁꯨ ꯂꯩꯔꯤꯕꯁꯤꯅꯦꯕ꯫ ꯃꯁꯤꯒꯤꯁꯤ ꯑꯩꯈꯣꯏꯅ ꯅꯤꯡꯁꯤꯡꯗ꯭ꯔꯕꯗꯤ, ꯑꯗꯨꯒ ꯍꯤꯁꯇ꯭ꯔꯤꯒꯤ ꯑꯣꯏꯕ ꯑꯆꯨꯝꯕꯁꯤꯃ ꯑꯩꯈꯣꯏꯅ ꯔꯤꯀ꯭ꯂꯦꯝ ꯇꯧꯕ, ꯅꯧꯅ ꯄꯨꯊꯣꯛꯍꯧꯗꯕ ꯇꯥꯔꯕꯗꯤ, ꯑꯩꯈꯣꯏꯒꯤ ꯇꯨꯡꯅ ꯍꯧꯔꯛꯀꯗꯕ ꯑꯉꯥꯡ ꯖꯦꯅꯦꯔꯦꯁꯟ ꯃꯌꯥꯝꯁꯤ ꯂꯣꯏꯅ ꯄꯨꯡꯃꯥꯡ ꯃꯥꯡꯒꯅꯤ ꯍꯥꯏꯕꯅꯦꯕ꯫ ꯑꯗꯨꯒ ꯅꯍꯥ ꯁꯥꯇ꯭ꯔ ꯃꯌꯥꯝꯁꯨ ꯌꯥꯎꯕꯅꯤꯅ ꯈꯨꯗꯣꯡꯆꯥꯕ ꯑꯝꯇꯪ ꯂꯧꯖꯒꯦ꯫ ꯌꯦꯁ, ꯐꯦꯁꯕꯨꯛ, ꯁꯣꯁꯤꯌꯦꯜ ꯃꯤꯗꯤꯌꯥꯗ ꯑꯩꯈꯣꯏꯁꯨ ꯑꯗꯨꯝ ꯃꯔꯛ ꯃꯔꯛꯇ ꯃꯇꯝ ꯃꯥꯡꯉꯤ꯫ ꯍꯦꯟꯅ ꯑꯗꯨꯗꯒꯤ ꯐꯕ ꯍꯧꯖꯤꯛꯇꯤ ꯂꯩꯔꯕꯅꯤ ꯃꯣꯕꯥꯏꯜ ꯐꯣꯟꯗꯁꯨ꯫ ꯑꯥꯔꯇꯤꯐꯤꯁꯤꯌꯦꯜ ꯏꯟꯇꯦꯂꯤꯖꯦꯟꯁꯀꯤ ꯄ꯭ꯔꯣꯒ꯭ꯔꯥꯝ ꯑꯃꯈꯛ ꯇꯝꯅꯕ ꯑꯗꯨꯝ ꯍꯣꯠꯅꯧ꯫ ꯅꯣꯡꯃꯗ you devote only 10 to 15 minutes꯫ ꯑꯗꯨꯒ ꯇꯦꯛꯅꯣꯂꯣꯖꯤꯁꯤꯒ ꯆꯠꯃꯤꯟꯅꯔꯒ ꯅꯧꯅ ꯊꯣꯛꯂꯛꯏꯕ ꯁꯤꯒꯨꯝꯕ ꯏꯟꯇꯔꯅꯦꯠꯀꯤ, ꯑꯥꯔꯇꯤꯐꯤꯁꯤꯌꯦꯜ ꯏꯟꯇꯦꯂꯤꯖꯦꯟꯁꯀꯤ ꯊꯣꯛꯂꯛꯏꯕ ꯃꯁꯤꯅ ꯈꯨꯟꯅꯥꯏꯒꯤ ꯃꯔꯛꯇ ꯃꯆꯦꯠ ꯃꯆꯦꯠ ꯇꯥꯔꯒ ꯅꯨꯡꯁꯤꯅꯅꯕ ꯍꯣꯠꯅꯗꯣꯏ ꯁꯔꯨꯛꯄꯨꯗꯤ ꯁꯩꯔꯦꯡ ꯑꯣꯏꯅꯒ ꯑꯗꯨꯝ ꯏꯔꯒ ꯂꯩꯌꯣ꯫ ꯅꯠꯇ꯭ꯔꯥ? ꯉꯁꯥꯏꯒꯤ ꯑꯩ ꯑꯣꯊꯔꯗꯤ ꯀꯥꯎꯖꯈꯔꯦ, ꯑꯩꯈꯣꯏꯒꯤ ꯃꯩꯇꯩ ꯄꯥꯉꯟ ꯑꯣꯖꯥꯅ ꯏꯈꯤꯕ ꯊꯥꯏꯅꯒꯤ ꯁꯩꯔꯦꯡ ꯑꯃꯅꯤ, ꯅꯥꯎꯁꯨꯝ ꯑꯃꯠꯇꯗꯒꯤ꯫ ꯑꯗꯨꯒꯨꯝꯕ ꯁꯩꯔꯦꯡ ꯃꯌꯥꯝꯁꯦ ꯑꯩꯈꯣꯏ ꯄꯥꯃꯤꯟꯅꯕ ꯌꯥꯏ, ꯅꯤꯡꯁꯤꯡꯅꯕꯤꯕ ꯌꯥꯏ꯫ ꯅꯣꯏꯗꯤ ꯍꯧꯖꯤꯛꯀꯥꯟꯁꯨ ꯏꯪꯂꯤꯁꯁꯨ ꯍꯩꯔꯕꯅꯤꯅ ꯏꯪꯂꯤꯁꯇ ꯇ꯭ꯔꯥꯟꯁꯂꯦꯠ ꯇꯧꯊꯣꯛꯎ, ꯃꯩꯇꯩꯗꯁꯨ ꯊꯥꯎ, ꯃꯌꯥꯝꯗꯁꯨ ꯌꯦꯡꯍꯜꯂꯨ꯫ ꯑꯗꯨꯅ ꯃꯁꯤꯒꯤ ꯅꯨꯡꯁꯤ ꯃꯔꯤꯁꯦ ꯑꯃꯁꯨꯡ ꯏꯒꯤ ꯃꯔꯤꯁꯦ ꯅꯈꯣꯏ ꯑꯩꯈꯣꯏꯅ ꯊꯥꯗꯠꯄꯁꯨ ꯉꯝꯃꯣꯏ, ꯑꯗꯨꯕꯨ ꯃꯁꯤ ꯊꯥꯗꯠꯅꯕꯁꯨ ꯍꯣꯠꯅꯔꯣꯏꯗꯕꯅꯤ ꯍꯥꯏꯔꯒ ꯑꯉꯥꯎꯕ ꯃꯌꯥꯝꯅ ꯂꯣꯜꯂꯤꯕ ꯆꯣꯔꯣꯟꯁꯤꯗꯗꯤ ꯑꯩꯈꯣꯏ ꯌꯥꯎꯔꯣꯏꯁꯤ ꯍꯥꯏꯖꯔꯒ꯫